ꯁꯦ ꯀꯩꯗꯧꯔꯒꯦ ꯍꯥꯏꯕ ꯅꯪꯅ ꯀꯞꯄꯤꯗꯣ ꯀꯩꯒꯤꯅꯣ ꯍꯥꯏꯕ ꯏꯁꯤꯡ ꯆꯥꯎꯕ ꯅꯪꯕꯨ ꯀꯩꯗꯧꯔꯒꯦꯅꯦ ꯄꯥꯟꯊꯣꯏꯕ ꯅꯌꯥꯝꯕꯁꯦ ꯑꯃꯨꯛꯇ ꯊꯦꯝꯂꯨꯆꯣ ꯃꯥꯅ ꯑꯁꯨꯛ ꯃꯄꯨꯛꯅꯤꯡ ꯅꯨꯡꯁꯤꯅ ꯀꯞꯂꯤꯕꯁꯦ ꯀꯔꯤ ꯇꯧꯕ ꯌꯥꯎꯔꯒꯦ ꯑꯃꯨꯛꯇ ꯍꯪꯂꯨꯆꯣ ꯆꯠꯂꯨ ꯇꯥꯆꯧ ꯁꯦ ꯀꯞꯄ ꯇꯣꯛꯑꯣ ꯍꯥꯏꯕ ꯅꯪ ꯀꯩꯗꯧꯔꯒꯦ ꯍꯥꯏꯕ ꯅꯪꯅ ꯑꯗꯨꯃꯥꯏꯅ ꯀꯞꯂꯗꯤ ꯑꯩꯁꯨ ꯀꯞꯅꯤꯡꯂꯛꯑꯅꯤ ꯄꯥꯟꯊꯣꯏꯕ ꯑꯩꯒꯤ ꯏꯃꯥ ꯑꯁꯦꯡꯕꯗꯣ ꯀꯅꯥꯅꯣ ꯅꯪ ꯈꯪꯕ꯭ꯔꯥ ꯑꯩꯈꯣꯏ ꯏꯃꯥꯗꯤ ꯁꯤꯈ꯭ꯔꯗꯨꯗꯤ ꯇꯥꯆꯧ ꯄꯥꯟꯊꯣꯏꯕ ꯑꯩꯅ ꯍꯥꯏꯕꯗꯨ ꯑꯗꯨꯒꯤ ꯏꯃꯥꯗꯨ ꯅꯠꯇꯦ ꯑꯩꯕꯨ ꯍꯦꯛ ꯄꯣꯛꯄꯤꯕ ꯏꯃꯥꯗꯨꯅꯤ ꯑꯩꯅ ꯍꯥꯏꯔꯤꯁꯦ ꯑꯩꯁꯦ ꯀꯩꯅꯣꯕꯤꯒꯤ ꯃꯆꯥ ꯑꯣꯏꯔꯝꯒꯅꯤ ꯑꯗꯨꯅꯅꯤ ꯑꯩꯅ ꯅꯣꯏ ꯃꯌꯥꯝ ꯋꯥꯍꯜꯂꯤꯁꯦ ꯏꯁꯤꯡ ꯆꯥꯎꯕ ꯅꯪ ꯀꯩꯅꯣꯕꯤꯒꯤ ꯃꯆꯥꯅꯤ ꯀꯅꯥꯅ ꯍꯥꯏꯔꯤꯅꯣꯅꯦ ꯏꯄꯟ ꯍꯨꯏꯃꯤ ꯅꯪꯗꯤ ꯂꯣꯏꯅꯃꯛ ꯈꯪꯕꯅꯤ ꯅꯪ ꯑꯩꯉꯣꯟꯗ ꯑꯣꯏꯗꯕ ꯉꯥꯡꯒꯅꯨ ꯑꯩꯁꯦ ꯀꯩꯅꯣꯕꯤꯒꯤ ꯃꯆꯥ ꯑꯣꯏꯔꯝꯒꯅꯤ ꯑꯩ ꯀꯩꯅꯣꯕꯤꯒꯤ ꯃꯆꯥ ꯑꯣꯏꯕ ꯄꯥꯝꯗꯦ ꯃꯥꯗꯤ ꯌꯥꯝ ꯐꯠꯇꯕꯅꯦ ꯇꯥꯆꯧ ꯀꯞꯄ ꯇꯣꯛꯂꯣꯁꯦ ꯍꯣꯔꯦꯟ ꯏꯄꯟ ꯀꯩꯃꯤ ꯍꯜꯂꯛꯑꯒ ꯃꯉꯣꯟꯗ ꯂꯣꯏꯅ ꯍꯪꯂꯁꯤ 이닝ꯊꯧ ꯅꯅꯥꯏꯕꯨ ꯉꯥꯛꯄꯤꯒꯅꯤ ꯋꯥꯡꯂꯦꯟ ꯊꯣꯏꯕꯤꯕꯨ 이닝ꯊꯧꯗ ꯁꯤꯟꯅꯕ ꯉꯝꯈꯤꯗꯕ ꯑꯩꯁꯦ 이닝ꯊꯧꯒꯤ ꯅꯅꯥꯏ ꯑꯣꯏꯕꯗ ꯃꯇꯤꯛ ꯆꯥꯗ꯭ꯔꯕꯅꯤ ꯑꯃꯨꯖꯥꯎ ꯆꯤꯡꯂꯦꯟ ꯁꯅꯥꯒ ꯅꯪꯒ ꯂꯝꯕꯥ ꯇꯧꯕ ꯌꯥꯔꯣꯏ ꯁꯔꯣꯏ ꯉꯥꯔꯣꯏꯁꯤꯡꯒꯤ ꯃꯄꯥꯡꯒꯜ ꯑꯗꯨ ꯃꯍꯥꯛꯀꯤ ꯃꯁꯥꯗ ꯌꯥꯎꯈ꯭ꯔꯦ ꯑꯩꯅ ꯃꯍꯥꯛꯄꯨ ꯃꯥꯏꯊꯤꯕ ꯄꯤꯔꯝꯂꯕꯁꯨ ꯃꯍꯥꯛ ꯑꯩꯒꯤ ꯈꯣꯡꯒꯨꯜ ꯑꯃꯨꯛ ꯍꯟꯅ ꯂꯤꯔꯛꯈꯤꯅꯤ ꯃꯔꯝ ꯑꯁꯤꯅ ꯆꯤꯡꯂꯦꯟ ꯁꯅꯥꯕꯨ ꯃꯔꯨ ꯐꯪꯅ ꯃꯥꯡꯍꯟꯈꯤꯗꯕ ꯌꯥꯗꯦ ꯑꯗꯨꯗꯤ 이닝ꯊꯧ ꯅꯅꯥꯏ ꯑꯃꯨꯖꯥꯎ ꯀꯔꯤ ꯇꯧꯖꯧ ꯍꯥꯏꯕꯅꯣ ꯇꯥꯛꯄꯤꯌꯨ ꯑꯃꯨꯖꯥꯎ ꯑꯩꯒꯤ ꯍꯛꯆꯥꯡꯗ ꯌꯥꯎꯔꯤꯕ ꯑꯃꯝꯕꯒꯤ ꯄꯥꯡꯒꯜ ꯑꯁꯦ ꯂꯣꯏꯁꯤꯜꯂꯛꯂꯅꯤ ꯃꯗꯨꯒꯤꯗꯃꯛ ꯃꯈꯥ ꯇꯥꯕ ꯆꯥꯛꯊꯥꯛꯇꯤ ꯋꯥꯡꯂꯦꯟ ꯊꯣꯏꯕꯤꯅ ꯑꯣꯏꯒꯗꯧꯔꯤꯕꯅꯤ ꯀꯔꯤꯒꯨꯝꯕ ꯆꯤꯡꯂꯦꯟ ꯁꯅꯥꯅ ꯋꯥꯡꯂꯦꯟ ꯊꯣꯏꯕꯤꯕꯨ ꯏꯐꯝꯗꯒꯤ ꯃꯨꯟꯈꯤꯕ ꯊꯣꯛꯂꯕꯗꯤ ꯑꯩ ꯑꯃꯝꯕ ꯇꯥꯏꯕꯪꯒꯤ ꯅꯤꯡꯊꯧꯔꯦꯜ ꯑꯣꯏꯕ ꯉꯝꯂꯔꯣꯏ ꯃꯔꯝ ꯑꯁꯤꯅ ꯋꯥꯡꯂꯦꯟ ꯊꯣꯏꯕꯤꯕꯨ ꯆꯤꯡꯂꯦꯟ ꯁꯅꯥ ꯈꯪꯍꯟꯗꯅ ꯃꯇꯝ ꯈꯔ ꯂꯣꯠꯇꯨꯅ ꯊꯝꯈꯤꯕ ꯇꯥꯏ ꯌꯦꯡꯉꯨ ꯑꯃꯨꯖꯥꯎ ꯅꯍꯥꯛꯅ ꯇꯧꯒꯗꯕ ꯍꯥꯏꯕꯕꯨ ꯑꯩꯅ ꯋꯥꯡꯂꯦꯟ ꯊꯣꯏꯕꯤꯕꯨ ꯊꯝꯂꯤꯕ ꯃꯐꯝ ꯑꯁꯦ ꯆꯦꯛꯁꯤꯟꯅ ꯉꯥꯛꯂꯝꯃꯨ ꯑꯩ ꯅꯠꯇꯅ ꯑꯇꯣꯞꯄ ꯀꯅꯥꯒꯨꯝꯕ ꯑꯃꯠꯇꯅ ꯃꯐꯝ ꯑꯁꯤꯗ ꯆꯪꯕ ꯌꯥꯗꯦ ꯐꯒꯅꯤ 이닝ꯊꯧ ꯋꯥꯁꯥꯕꯅ ꯋꯥꯡꯂꯦꯟ ꯊꯣꯏꯕꯤꯕꯨ ꯐꯥꯔꯒ ꯄꯨꯈ꯭ꯔꯦ ꯃꯥꯕꯨ ꯀꯟꯕ ꯉꯝꯂꯣꯏꯗ꯭ꯔꯥ ꯍꯥꯏꯗꯨꯅ ꯑꯁꯨꯛ ꯋꯥꯈꯜ ꯋꯥꯔꯤꯉꯩꯁꯤꯗ ꯀꯗꯣꯝꯗꯒꯤꯅꯣ ꯅꯪꯅ ꯑꯃꯨꯛ ꯅꯤꯡꯉꯥꯏ ꯇꯧꯔꯛꯂꯤꯁꯤꯅ ꯏꯁꯤꯡ ꯆꯥꯎꯕ ꯄꯟꯒꯩꯃꯤ ꯑꯩꯁꯦ ꯀꯩꯅꯣꯕꯤꯒꯤ ꯃꯆꯥꯔꯥ ꯁꯦꯡꯅ ꯑꯝꯇ ꯍꯥꯏꯕꯤꯌꯨ
Ipan Kaimi, ꯑꯩꯈꯣꯏ ꯇꯥꯆꯧꯁꯦ ꯃꯁꯥ ꯃꯊꯟꯗ ꯀꯩꯅꯣꯕꯤꯒꯤ ꯃꯆꯥꯅꯤ ꯍꯥꯏꯗꯨꯅ ꯊꯦꯝꯕ ꯌꯥꯗ꯭ꯔꯦ. Ipan Kaimina ꯑꯁꯦꯡꯕ ꯋꯥꯔꯤꯗꯣ ꯑꯃꯨꯛꯇ ꯂꯤꯕꯤꯌꯨ. ꯏꯇꯥꯎ ꯀꯩꯃꯤ, ꯑꯩꯗꯤ ꯏꯁꯤꯡ ꯆꯥꯎꯕꯒꯤ ꯍꯧꯔꯛꯐꯝꯁꯦ ꯃꯨꯟꯅ ꯈꯪꯗꯦ. ꯑꯉꯥꯡ ꯑꯁꯤꯒꯤ ꯃꯄꯨꯡꯅꯤꯡ ꯌꯥꯡꯖꯅꯕ ꯃꯉꯣꯟꯗ ꯃꯥꯒꯤ ꯑꯁꯦꯡꯕ ꯋꯥꯔꯤꯗꯣ ꯑꯃꯨꯛꯇ ꯂꯤꯕꯤꯈ꯭ꯔꯣ. ꯐꯔꯦ, ꯑꯩ ꯋꯥꯔꯤ ꯑꯁꯦꯡꯕꯗꯨ ꯍꯥꯏꯔꯒꯦ. ꯉꯁꯤ ꯐꯥꯎꯕ ꯑꯩꯅ ꯅꯈꯣꯏꯗ ꯏꯁꯤꯡ ꯆꯥꯎꯕꯒꯤ ꯋꯥꯔꯤꯁꯦ ꯃꯇꯥꯡ ꯆꯥꯗ꯭ꯔꯤ ꯈꯟꯗꯨꯅ ꯂꯤꯔꯛꯇꯕꯅꯤ. ꯑꯗꯨꯕꯨ ꯑꯩ ꯉꯁꯤꯗꯤ ꯂꯤꯔꯒꯦ. ꯑꯗꯨꯒ ꯅꯈꯣꯏꯅ ꯈꯪꯒꯗꯕ ꯑꯃꯅ ꯏꯁꯤꯡ ꯆꯥꯎꯕꯒꯤ ꯍꯧꯔꯛꯐꯝꯒꯤ ꯋꯥꯔꯤ ꯑꯁꯦ ꯑꯩꯒꯤ ꯏꯃꯤꯠꯃꯛꯅ ꯎꯍꯧꯕꯗꯤ ꯅꯠꯇꯦ. ꯏꯄꯥ ꯏꯕꯨꯡꯉꯣ ꯂꯥꯏꯅꯤꯡꯊꯧ ꯁꯣꯔꯥꯔꯦꯟꯅ ꯑꯩꯒꯤ ꯏꯐꯝꯗ ꯂꯤꯕꯤꯔꯝꯕ ꯋꯥꯔꯤꯅꯤ. ꯅꯣꯡꯃ ꯃꯇꯥꯡ ꯆꯥꯕꯗ ꯐꯣꯡꯗꯣꯛꯎ ꯍꯥꯏꯅ ꯇꯥꯛꯄꯤꯔꯝꯕꯅꯤ. ꯏꯁꯤꯡ ꯆꯥꯎꯕ, ꯅꯪ ꯀꯩꯅꯨꯕꯤꯒꯤ ꯃꯆꯥ ꯅꯠꯇꯦ. ꯉꯁꯤ ꯑꯩꯅ ꯅꯪꯉꯣꯟꯗ ꯂꯤꯒꯗꯧꯔꯤꯕ ꯋꯥꯔꯤ ꯑꯁꯦ ꯃꯨꯟꯅ ꯇꯥꯎꯀꯣ. ꯀꯩꯅꯨꯕꯤꯒꯤ ꯑꯄꯤꯛꯄ ꯃꯆꯥꯗꯨ ꯍꯨꯏꯖꯥꯎ ꯑꯗꯨꯅ ꯑꯋꯥ ꯑꯅꯥ ꯀꯌꯥ ꯈꯥꯡꯗꯨꯅ ꯀꯣꯏꯄꯨ ꯄꯨꯔꯒ ꯆꯠꯈꯤꯕꯅꯤ. ꯑꯉꯥꯡ ꯃꯆꯥꯗꯨꯗ ꯁꯪꯒꯣꯝ ꯍꯦꯛ ꯍꯦꯛ ꯄꯤꯊꯛꯂꯝꯕ ꯌꯣꯡ ꯃꯃꯥ ꯃꯆꯥꯗꯨꯁꯨ ꯑꯗꯨꯝ ꯍꯜꯂꯛꯈꯤꯗ꯭ꯔꯦ. ꯃꯗꯨꯗ ꯍꯨꯏꯖꯥꯎ ꯑꯗꯨꯅ ꯀꯩꯅꯨꯕꯤꯒꯤ ꯃꯆꯥ ꯑꯄꯤꯛꯄꯗꯨꯅ ꯃꯄꯨꯛ ꯂꯥꯝꯂꯒ ꯀꯞꯂꯛꯄꯗ ꯑꯉꯥꯡ ꯑꯗꯨꯕꯨ ꯊꯦꯝꯕ ꯉꯝꯗ꯭ꯔꯗꯨꯅ ꯀꯣꯏꯆꯠ ꯆꯠꯈꯤꯕꯅꯤ. ꯃꯇꯝ ꯑꯁꯨꯝ ꯍꯧꯈꯤꯗꯨꯅ ꯑꯉꯥꯡ ꯃꯆꯥꯗꯨ ꯌꯥꯝꯅ ꯀꯟꯅ ꯅꯥꯈꯤ. ꯑꯗꯨꯒ ꯃꯇꯝ ꯈꯔ ꯅꯥꯔꯝꯂꯒ ꯑꯗꯨꯝ ꯂꯩꯈꯤꯗ꯭ꯔꯦ. ꯃꯄꯨꯅ ꯊꯝꯕꯤꯔꯝꯕ ꯑꯉꯥꯡ ꯃꯆꯥ ꯑꯗꯨ ꯊꯋꯥꯏ ꯊꯥꯈ꯭ꯔꯕꯗ ꯎꯄꯥꯏ ꯂꯩꯇ꯭ꯔꯕ ꯍꯨꯏꯖꯥꯎ ꯑꯗꯨ ꯀꯞꯇꯨꯅ ꯂꯦꯟꯈꯤꯕꯅꯤ. ꯅꯣꯡꯃꯒꯤ ꯅꯨꯃꯤꯠ ꯑꯃꯗ ꯎꯃꯪ ꯑꯗꯨꯗ ꯃꯁꯛ ꯈꯪꯗꯕ ꯅꯨꯄꯤ ꯑꯃꯅ ꯄꯤꯁꯛ ꯄꯤꯛꯂꯤꯕ ꯑꯉꯥꯡ ꯃꯆꯥ ꯑꯃ ꯄꯨꯔꯒ ꯀꯟꯅ ꯆꯦꯜꯂꯛꯂꯝꯃꯤ. ꯅꯨꯄꯤ ꯑꯗꯨꯒꯤ ꯃꯇꯨꯡꯗ ꯃꯁꯛ ꯈꯪꯗꯕ ꯈꯨꯠꯂꯥꯏ ꯄꯥꯏꯕ ꯅꯨꯄꯥ ꯑꯅꯤꯈꯛꯅ ꯀꯟꯅ ꯇꯥꯟꯅꯔꯝꯃꯤ. ꯃꯁꯤꯒꯤ ꯅꯨꯄꯤꯁꯦ ꯍꯥꯠꯂꯣ! ꯍꯥꯠꯂꯣ! ꯅꯨꯄꯤ, ꯅꯪ ꯍꯧꯖꯤꯛꯇꯤ ꯊꯋꯥꯏ ꯃꯥꯡꯕ ꯇꯥꯔꯦꯗꯣ. ꯌꯥ! 야! 야! ꯑꯁꯨꯝ ꯇꯧꯗꯨꯅ ꯍꯨꯏꯖꯥꯎ ꯑꯗꯨꯅ ꯃꯁꯛ ꯈꯪꯗꯕ ꯅꯨꯄꯤ ꯑꯗꯨꯅ ꯄꯨꯔꯛꯄ ꯑꯄꯤꯛꯄ ꯑꯉꯥꯡ ꯃꯆꯥꯗꯨ ꯄꯨꯔꯒ ꯑꯊꯥꯞꯄ ꯃꯐꯝ ꯑꯃꯗ ꯆꯦꯟꯈꯤꯔꯝꯃꯤ. ꯍꯨꯏꯗꯨꯅ ꯄꯨꯈꯤꯕ ꯑꯉꯥꯡ ꯃꯆꯥ ꯑꯗꯣ ꯑꯇꯩ ꯀꯅꯥꯁꯨ ꯅꯠꯇꯦ, ꯏꯁꯤꯡ ꯆꯥꯎꯕꯅꯤ. ꯏꯁꯤꯡ ꯆꯥꯎꯕ, ꯍꯧꯖꯤꯛꯇꯤ ꯅꯪꯒꯤ ꯋꯥꯔꯤ ꯑꯁꯦꯡꯕꯗꯣ ꯈꯪꯂꯦꯗꯅ. ꯅꯪ ꯀꯩꯅꯣꯕꯤꯒꯤ ꯃꯆꯥ ꯅꯠꯇꯦ. ꯌꯥꯔꯦꯀꯣ. ꯑꯗꯨꯗꯤ ꯏꯄꯟ ꯀꯩꯃꯤ, ꯀꯩꯅꯣꯕꯤꯒꯤ ꯑꯔꯣꯏꯕ ꯃꯤꯀꯨꯞꯇ ꯑꯩꯕꯨ ꯃꯥꯒꯤ ꯃꯆꯥ ꯅꯠꯇꯦ ꯍꯥꯏꯅ ꯏꯄꯟ ꯀꯩꯃꯤꯅ ꯀꯩꯗꯧꯕꯩ ꯍꯥꯏꯗ꯭ꯔꯤꯅꯣ? ꯏꯁꯤꯡ ꯆꯥꯎꯕ, ꯀꯩꯅꯨꯕꯤꯅ ꯃꯥꯒꯤ ꯑꯔꯣꯏꯕ ꯃꯤꯀꯨꯞꯇ ꯅꯪꯕꯨ ꯃꯥꯒꯤ ꯍꯦꯛ ꯄꯣꯛꯆꯕ ꯃꯆꯥꯅꯤ ꯍꯥꯏꯗꯨꯅ
ꯈꯟꯈ꯭ꯔꯕꯅꯤ ꯃꯥꯒꯤ ꯑꯔꯣꯏꯕ ꯃꯤꯀꯨꯞꯇ ꯑꯩꯅ ꯑꯁꯦꯡꯕꯗꯨ ꯍꯥꯏꯔꯗꯤ ꯃꯍꯥꯛ ꯌꯥꯝꯅ ꯅꯤꯡꯉꯝꯗꯅ ꯇꯥꯏꯕꯪꯄꯥꯜ ꯑꯁꯤ ꯊꯥꯗꯣꯛꯈ꯭ꯔꯅꯤ ꯈꯟꯗꯨꯅ ꯑꯩꯅ ꯑꯁꯦꯡꯕꯗꯨ ꯍꯥꯏꯈꯤꯗꯕꯅꯤ꯫ Nupi, nahak sunurok mapam masida. Laklaba ko, mapam masi yorak labadi. Nangga amok wari sana rubagi kanadre. Nanggi aroy ba matam mahay ba to, lakle. Hey, nang kanano? Karigino nang na, wanglen tuibi engwanda, adam na usit taway dana, karim na ridi. Minangang balaw dabi, amambaw ragakizabi, ngakal son biwang lentoy bi, nangbo, ay nakaram na usit kani. Ngay ko, nang kanano, nang ngay ko. Mana hausik, engwanda hayram bado, kari hay ba, ay bu, kiganbi. Minangang ba tatabi hay ba? Wanglen thoibi, hauzikti nanggi aigi aroiba mikup haibado lakledo. Nanggi pukning wakhalbu thauna hapnaba aina phanakan na hotnarabasu nang natabidrabanina hauzikti awafamda taredo. Hauzikti matam loire, wasabagi khuttagi kanbinaba kanasu laklaroi. Kanasu laklaroi. Ngay ko, thawai, nang ngay ko, ay nang nahaybay ilage, nang napaambado ay taurage, ay bu norok kumlaba mapamasidagi, amukta di lagtukpiyo, ay bu amukta di kanbiyo.
ꯑꯊꯧꯕ ꯂꯥꯛꯂꯤꯕꯁꯤꯡ ꯑꯁꯤ ꯁꯔꯣꯏ ꯉꯥꯔꯣꯏ ꯉꯥꯛꯇꯅꯤ ꯃꯈꯣꯏꯕꯨ ꯀꯣꯅꯨꯡ ꯃꯅꯨꯡꯗ ꯆꯪꯍꯜꯂꯣꯏꯁꯤ ꯆꯠꯇꯥꯔꯦ ꯀꯣꯠꯇꯕꯔꯦꯠꯇꯦ ꯑꯠꯇꯕꯔꯦꯠꯇ ꯃꯥꯒꯤ ꯃꯁꯥꯁꯦ ꯄꯥꯝꯗ꯭ꯔꯦ ꯑꯗꯨꯅ ꯑꯩꯈꯣꯏꯒꯤ ꯍꯥꯟꯅꯒꯤ ꯂꯨꯆꯤꯡ ꯄꯨꯔꯦꯜ ꯍꯦꯟꯖꯥꯝꯕꯒꯤ ꯁꯛꯐꯝꯗ ꯑꯣꯟꯊꯣꯛꯂꯁꯤ ꯍꯦꯟꯖꯥꯝꯕꯒꯤ ꯁꯛꯐꯝꯗ ꯑꯣꯜꯂꯁꯨ ꯃꯥꯒꯤ ꯋꯥꯈꯜꯗꯤ ꯆꯤꯡꯂꯦꯟ ꯁꯅꯥ ꯑꯣꯏꯅ ꯑꯗꯨꯝ ꯂꯩꯒꯅꯤ ꯑꯗꯨ ꯑꯣꯏꯔꯕꯁꯨ ꯀꯥꯏꯗꯦ ꯃꯍꯥꯛ ꯍꯤꯡꯍꯟꯗꯕ ꯌꯥꯗꯦ ꯃꯥꯅ ꯑꯗꯨꯝ ꯁꯤꯗꯨꯅ ꯂꯩꯔꯗꯤ ꯑꯩꯈꯣꯏꯒꯤ ꯂꯨꯆꯤꯡ ꯄꯨꯔꯦꯜ ꯂꯩꯔꯔꯣꯏ ꯐꯔꯦ ꯑꯗꯨꯗꯤ ꯍꯤꯡꯍꯜꯂꯁꯤ ꯋꯥꯡꯂꯦꯟ ꯊꯣꯏꯕꯤ ꯋꯥꯡꯂꯦꯟ ꯊꯣꯏꯕꯤ ꯏꯅꯤꯡꯊꯧ ꯋꯥꯡꯂꯦꯟ ꯊꯣꯏꯕꯤꯗꯤ ꯋꯥꯁꯥꯕ ꯀꯧꯕ ꯑꯃꯝꯕꯒꯤ ꯅꯤꯡꯊꯧꯔꯦꯜ ꯑꯗꯨꯅ ꯐꯥꯗꯨꯅ ꯄꯨꯈ꯭ꯔꯕꯅꯤ ꯍꯧꯖꯤꯛꯇꯤ ꯋꯥꯡꯂꯦꯟ ꯊꯣꯏꯕꯤꯕꯨ ꯂꯧꯁꯤꯜꯂꯒ ꯑꯩꯈꯣꯏꯒꯤ ꯂꯨꯆꯤꯡ ꯄꯨꯔꯦꯜ ꯑꯣꯏꯅ ꯍꯥꯟꯅꯒꯤ ꯃꯇꯧꯒꯨꯝ ꯑꯃꯨꯛ ꯂꯩꯕꯤꯔꯣ ꯋꯥꯁꯥꯕꯅ ꯑꯩꯒꯤ ꯋꯥꯡꯂꯦꯟ ꯊꯣꯏꯕꯤꯕꯨ ꯐꯥꯔꯒ ꯄꯨꯈ꯭ꯔꯦ ꯍꯥꯏꯕ ꯌꯥ